ꯋꯖꯤꯔꯦꯛꯁꯇꯒꯤ ꯑꯩꯈꯣꯏꯅ BNB ꯀꯣ, ꯇ꯭ꯔꯁ ꯋꯦꯂꯦꯠꯇ ꯇ꯭ꯔꯥꯟꯁꯐꯔ ꯇꯧꯕꯒꯤ ꯄ꯭ꯔꯣꯁꯦꯁꯁꯦ, ꯐꯥꯔꯁꯇ ꯑꯩꯈꯣꯏ ꯋꯖꯤꯔꯦꯛꯁꯇ ꯄꯩꯁꯥ ꯍꯥꯞꯆꯤꯜꯂꯅꯤ ꯅꯠꯇ꯭ꯔꯥ? ꯋꯖꯤꯔꯦꯛꯁꯇ ꯑꯩꯈꯣꯏꯅ ꯗꯤꯄꯣꯖꯤꯠ ꯇꯧꯁꯤꯟꯕ ꯗꯔꯀꯥꯔ ꯑꯣꯏ INRꯗꯀꯣ꯫ INRꯗ ꯗꯤꯄꯣꯖꯤꯠ ꯇꯧꯒꯦ ꯍꯥꯏꯔꯒꯗꯤ ꯁꯤꯗ ꯐꯟꯗ ꯂꯥꯛꯑꯅꯤ꯫ ꯐꯟꯗ ꯂꯥꯛꯑꯀꯥꯟꯗ ꯁꯤꯗ ꯂꯥꯛꯑꯦ ꯅꯠꯇ꯭ꯔꯥ? ꯁꯤꯒꯤ INRꯁꯤꯗ ꯆꯪꯉꯒ ꯁꯤꯗ ꯗꯤꯄꯣꯖꯤꯠ ꯂꯩꯔꯦ꯫ ꯗꯤꯄꯣꯖꯤꯠ ꯆꯪꯉꯛꯑꯅꯤ꯫ ꯗꯤꯄꯣꯖꯤꯠꯇ ꯍꯧꯖꯤꯛ ꯍꯧꯖꯤꯛꯀꯤ ꯑꯣꯏꯅ ꯌꯥꯝꯅ ꯏꯖꯤ ꯑꯣꯏꯅ ꯃꯣꯕꯤꯀ꯭ꯋꯤꯛ ꯀꯣ, ꯃꯣꯕꯤꯀ꯭ꯋꯤꯛꯁꯤꯗ, ꯁꯤꯗꯒꯤ ꯑꯩꯈꯣꯏ ꯏꯟꯁꯇꯦꯟ ꯗꯤꯄꯣꯖꯤꯠ ꯀꯣ, ꯁꯤꯗ ꯂꯥꯛꯑꯦ꯫ ꯍꯥꯟꯅ ꯑꯩꯒꯤ ꯃꯣꯕꯤꯀ꯭ꯋꯤꯛꯁꯦ ꯀꯟꯐꯤꯒꯔꯦꯁꯟ ꯇꯧꯗꯕ ꯑꯣꯏꯔꯒꯗꯤ ꯀꯣ, ꯀꯟꯐꯤꯒꯔꯦꯁꯟ ꯇꯧꯕ ꯗꯔꯀꯥꯔ ꯑꯣꯏꯀꯣ꯫ ꯑꯩꯒꯤꯅ ꯑꯣꯜꯔꯦꯗꯤ ꯇꯧꯔꯕꯅꯤꯅ ꯁꯤ ꯂꯥꯛꯑꯦ꯫ ꯁꯤꯗꯩ ꯑꯦꯃꯥꯎꯟꯗꯣ ꯏꯔꯦ ꯈꯜꯂꯁꯤ, 100 ꯔꯨꯄꯤꯁ ꯀꯣ꯫ ꯀꯟꯇꯤꯅ꯭ꯌꯨ꯫ ꯑꯣꯀꯦ꯫ ꯁꯤꯗ ꯑꯩꯒꯤ ꯉꯁꯥꯏꯒꯤ ꯃꯣꯕꯤꯀ꯭ꯋꯤꯛꯇ 100 ꯔꯨꯄꯤꯁꯁꯦ ꯑꯣꯜꯔꯦꯗꯤ ꯕꯦꯂꯦꯟꯁꯇ ꯂꯩꯕ ꯗꯔꯀꯥꯔ ꯑꯣꯏ꯫ ꯂꯩꯇ꯭ꯔꯒꯗꯤ ꯍꯥꯟꯅ ꯍꯥꯞꯆꯤꯟꯕ ꯑꯃ ꯆꯪꯉꯤꯕ꯫ ꯑꯗꯣ ꯁꯤ ꯂꯩꯔꯒꯗꯤ ꯑꯩ ꯃꯦꯛ ꯄꯦꯃꯦꯟ ꯂꯥꯛꯑꯅꯤ꯫ ꯃꯦꯛ ꯄꯦꯃꯦꯟ ꯂꯥꯛꯑꯦ꯫ ꯁꯤꯗ ꯃꯣꯕꯥꯏꯜꯒꯤ ꯑꯩꯒꯤ OTP, ꯀꯩꯅꯣꯗ ꯃꯣꯕꯥꯏꯜ ꯅꯝꯕꯔ ꯄꯤꯔꯅꯤ, 8800404545 ꯀꯣ꯫ ꯑꯗꯨꯒ ꯁꯦꯟ OTP꯫ ꯁꯤꯗ ꯑꯩ OTP ꯍꯥꯞꯆꯤꯜꯂꯒ ꯃꯇꯨꯡꯗ ꯉꯁꯥꯏꯒꯤ ꯄ꯭ꯔꯣꯁꯦꯁꯇꯣ ꯇꯧꯔꯅꯤ ꯅꯠꯇ꯭ꯔꯥ? ꯑꯗꯣ ꯄ꯭ꯔꯣꯁꯦꯁꯇꯣ ꯇꯧꯔꯦ ꯈꯜꯂꯁꯤ꯫ ꯄ꯭ꯔꯣꯁꯦꯁ ꯇꯧꯔꯕ ꯃꯇꯨꯡꯗ ꯉꯁꯥꯏ ꯑꯩ ꯀꯩꯅꯣꯗ ꯑꯃꯨꯛ ꯂꯥꯛꯑꯦ, ꯑꯩꯒꯤ ꯋꯖꯤꯔꯦꯛꯁꯇ꯫ ꯋꯖꯤꯔꯦꯛꯁꯇ ꯂꯥꯛꯑꯦ꯫ ꯋꯖꯤꯔꯦꯛꯁꯇ ꯂꯥꯛꯑꯀꯥꯟꯗꯩꯗꯤ ꯉꯁꯥꯏ ꯑꯩꯒꯤ ꯐꯟꯗꯣ, ꯐꯟꯗ ꯆꯪꯉꯣꯏ꯫ ꯐꯟꯗ ꯆꯪꯉꯒ ꯑꯩ ꯍꯥꯏꯐꯦꯠ ꯆꯦꯛ ꯇꯧꯔꯝꯕ ꯑꯃ ꯗꯔꯀꯥꯔ ꯑꯣꯏꯀꯣ꯫ ꯐꯟꯗ ꯂꯥꯛꯑꯒ ꯑꯩꯒꯤ ꯔꯨꯄꯤꯁꯇꯣ ꯂꯥꯛꯑꯕ꯭ꯔꯥ ꯂꯥꯛꯇꯕ꯭ꯔꯥ ꯌꯦꯡꯉꯅꯤ ꯅꯠꯇ꯭ꯔꯥ? ꯔꯨꯄꯤꯁꯇꯣ ꯂꯥꯛꯑꯝꯃꯒꯗꯤ ꯑꯩ ꯑꯃꯨꯛ ꯑꯦꯛꯁꯆꯦꯟꯖꯇ ꯂꯥꯛꯑꯅꯤ꯫ ꯑꯦꯛꯁꯆꯦꯟꯖꯇ ꯂꯥꯛꯑꯒ ꯁꯤꯗ BNB ꯂꯩꯕꯤꯔꯣ ꯀꯣ꯫ BNB INRꯗꯣ ꯁꯤꯗꯅ 46,000 ꯄꯤꯀꯣ꯫ ꯖꯤꯑꯣ ꯇꯆꯇꯅ ꯀꯌꯥꯅꯣ ꯉꯁꯥꯏꯗꯣ? 47,000, 47,990 ꯑꯗꯥꯏꯃꯨꯛ ꯂꯩꯔꯦ꯫ ꯁꯤꯗꯅ 46,000꯫ ꯃꯣꯏꯁꯦ ꯄ꯭ꯔꯥꯏꯁꯁꯦ ꯑꯗꯨꯝ ꯈꯦꯠꯅꯩꯀꯣ ꯂꯣꯏꯅ꯫ ꯑꯗꯣ ꯁꯤꯗ ꯆꯪꯉꯛꯑꯒ ꯑꯩꯅ ꯂꯩꯅꯤꯡꯉꯤꯕ BNB ꯑꯦꯃꯥꯎꯟꯗꯣ ꯑꯩ 1000ꯒꯤꯅꯤ ꯈꯪꯗꯦ, 2000ꯒꯤꯅꯤ ꯈꯪꯗꯦ, ꯂꯩꯔꯦ ꯈꯜꯂꯁꯤ꯫ ꯑꯩꯅ 5000ꯒꯤ ꯂꯩꯔꯦ ꯈꯜꯂꯣ꯫ ꯀꯣ, BNB ꯁ꯭ꯋꯥꯏꯃꯨꯛ ꯐꯪꯒꯅꯤ꯫ ꯀꯣ, ꯕꯥꯏ ꯇꯧꯔꯦ꯫ ꯕꯥꯏ ꯇꯧꯕꯁꯤꯐꯥꯎꯗꯤ ꯌꯥꯔꯅꯤ ꯃꯌꯥꯝ ꯀꯣ꯫ ꯕꯥꯏ ꯇꯧꯔꯦ꯫ ꯕꯥꯏ ꯇꯧꯔꯕ ꯃꯇꯨꯡꯗ ꯑꯩꯒꯤ ꯇ꯭ꯔꯁ ꯋꯥꯂꯦꯠꯇ ꯑꯩꯅ ꯇ꯭ꯔꯥꯟꯁꯐꯔ ꯇꯧꯊꯣꯔꯛꯀꯦ ꯍꯥꯏꯔꯒꯗꯤ ꯁꯤꯗ ꯐꯟꯗ ꯂꯥꯛꯑꯦ꯫ ꯐꯟꯗ ꯂꯥꯛꯑꯒ ꯁꯤꯗ BNB ꯁꯔꯆ ꯇꯧꯕꯤꯌꯨ꯫ ꯑꯩꯅ ꯁꯤꯗ ꯕꯥꯏ ꯇꯧꯔꯒ ꯂꯩꯔꯒꯗꯤ, ꯁꯤꯒꯤ ꯑꯩꯒꯤ ꯐꯟ ꯂꯩꯕ ꯃꯔꯛꯁꯦ ꯁꯤꯗ ꯁꯨꯝ ꯂꯥꯛꯀꯅꯤꯀꯣ꯫ ꯑꯗꯣ ꯍꯧꯖꯤꯛꯀꯤꯗꯤ ꯁꯤꯗ ꯑꯩ ꯁꯔꯆ ꯇꯧꯒꯦ꯫ ꯀꯩꯒꯨꯝꯕ ꯂꯩꯔꯝꯗ꯭ꯔꯒꯁꯨ BNB ꯁꯤꯗ ꯗꯤꯄꯣꯖꯤꯠ ꯂꯩꯔꯦ, ꯋꯤꯗ꯭ꯔꯣ ꯂꯩꯔꯦ꯫ ꯗꯤꯄꯣꯖꯤꯠꯁꯤꯅ ꯁꯤꯗ ꯍꯥꯞꯆꯤꯜꯂꯛꯄꯒꯤꯅꯤ꯫ ꯑꯗꯨꯒ ꯋꯤꯗ꯭ꯔꯣꯁꯤꯗ ꯂꯥꯛꯑꯁꯤ꯫ ꯋꯤꯗ꯭ꯔꯣꯗ ꯂꯥꯛꯑꯅꯤ ꯀꯣ꯫ ꯁꯥꯏꯗ ꯆꯞ ꯃꯥꯟꯅꯅ ꯅꯪꯅ BNB ꯀꯌꯥꯅꯣ ꯋꯤꯗ꯭ꯔꯣ ꯇꯧꯅꯤꯡꯉꯤꯗꯣꯀꯣ, ꯋꯤꯗ꯭ꯔꯣ ꯑꯣꯜ ꯅꯝꯃꯒꯅ ꯅꯪꯒꯤ ꯕꯦꯂꯦꯟꯁꯇ ꯂꯩꯕ, ꯍꯥꯏꯗꯤ BNBꯒꯤ ꯕꯦꯂꯦꯟꯁ ꯍꯧꯖꯤꯛ ꯍꯧꯖꯤꯛ ꯂꯩꯔꯤꯕ ꯃꯈꯩꯗꯣ ꯂꯣꯏꯅ ꯂꯥꯛꯑꯅꯤꯀꯣ꯫ ꯗꯦꯁꯇꯤꯅꯦꯁꯟ ꯑꯦꯗ꯭ꯔꯦꯁꯁꯤꯗ ꯉꯁꯥꯏ ꯅꯪꯒꯤ ꯇ꯭ꯔꯁ ꯋꯥꯂꯦꯠꯀꯤ, ꯁꯤꯗꯗꯤ ꯁ꯭ꯃꯥꯔꯠ ꯆꯦꯟꯒꯤ ꯅꯠꯇ꯭ꯔꯦꯀꯣ, ꯇ꯭ꯔꯁ ꯋꯥꯂꯦꯠꯀꯤ BNBꯒꯤ ꯑꯦꯗ꯭ꯔꯦꯁꯇꯣ ꯑꯗꯨ ꯍꯥꯞꯄꯅꯤ꯫ ꯌꯥꯏꯀꯣ? ꯑꯗꯨꯒ ꯃꯦꯃꯣꯁꯦ ꯇ꯭ꯔꯁ ꯋꯥꯂꯦꯠꯀꯤꯗ, ꯍꯥꯏꯗꯤ ꯃꯦꯃꯣ ꯍꯥꯏꯅ ꯑꯃ ꯂꯩ, ꯑꯗꯨ ꯃꯦꯃꯣꯗꯨ ꯗꯔꯀꯥꯔ ꯑꯣꯏꯔꯒꯗꯤ ꯍꯥꯞꯄꯤꯒꯅꯤ, ꯗꯔꯀꯥꯔ ꯑꯣꯏꯗ꯭ꯔꯒꯅ ꯍꯥꯞꯄꯔꯣꯏ꯫ ꯀꯩꯒꯨꯝꯕ ꯁꯤ ꯄ꯭ꯔꯣꯁꯤꯠ ꯇꯧꯕ ꯃꯇꯝꯗ ꯃꯥꯅ ꯃꯦꯃꯣ ꯗꯔꯀꯥꯔ ꯑꯣꯏ ꯍꯥꯏꯔꯒꯗꯤ 1 2 3 ꯍꯥꯏꯅ ꯏꯁꯤꯜꯂꯒ ꯊꯝꯕꯤꯔꯝꯃꯨ, ꯀꯩꯁꯨ ꯀꯥꯏꯗꯦ ꯀꯣ꯫ ꯑꯗꯨꯒ ꯄ꯭ꯔꯣꯁꯤꯠ ꯇꯧꯔꯅꯤ꯫ ꯄ꯭ꯔꯣꯁꯤꯠ ꯇꯧꯔꯀꯥꯟꯗ ꯃꯥꯅ ꯁꯤꯗ ꯄꯤꯔꯤꯁꯦ ꯋꯤꯗ꯭ꯔꯣꯋꯦꯜ ꯐꯤꯁꯇꯣ ꯉꯁꯥꯏꯒꯤꯗꯣ ꯆꯞ ꯃꯥꯟꯅꯩꯀꯣ, BNB 0.001꯫ Jio ꯇꯆꯇꯁꯨ ꯁꯤ ꯆꯥꯔꯖ ꯁꯨꯝ ꯂꯧꯕꯅꯤ, ꯁꯤꯗꯁꯨ ꯁꯤ ꯆꯥꯔꯖ ꯁꯨꯝ ꯂꯧꯋꯤꯀꯣ꯫ ꯑꯗꯨꯒ ꯅꯪꯅ ꯁꯤꯗ ꯀꯣ, ꯁꯤꯗ ꯑꯩꯅ ꯋꯤꯗ꯭ꯔꯣ ꯇꯧꯅꯤꯡꯉꯤꯕ ꯑꯦꯃꯥꯎꯟꯗꯣ ꯋꯥꯖꯤꯔꯦꯛꯁꯀꯤ ꯑꯣꯏꯅ ꯑꯩꯒꯤꯁꯦ ꯄ꯭ꯔꯣꯁꯦꯁꯁꯦ ꯍꯧꯖꯤꯛ ꯕꯦꯂꯦꯟꯁ ꯂꯩꯇꯕꯩ ꯊꯣꯛꯂꯛꯇ꯭ꯔꯦꯀꯣ꯫ ꯋꯥꯖꯤꯔꯦꯛꯁꯇꯒꯤ ꯑꯩꯈꯣꯏꯅ ꯋꯤꯗ꯭ꯔꯣ ꯇꯧꯕꯁꯦ 0.5 ꯃꯤꯅꯤꯃꯝ ꯑꯣꯏꯌꯦꯕ ꯃꯣꯏꯒꯤ꯫ ꯀꯣ, 0.5꯫ 0.5ꯁꯦ ꯑꯩꯅ ꯋꯤꯗ꯭ꯔꯣ ꯇꯧꯒꯦ ꯍꯥꯏꯔꯒꯗꯤ ꯑꯩ ꯑꯦꯛꯁꯆꯦꯟꯖꯇ ꯑꯃꯨꯛ ꯂꯥꯛꯁꯤꯀꯣ꯫ ꯑꯦꯛꯁꯆꯦꯟꯖꯇ ꯂꯥꯛꯑꯦ, BNB ꯂꯥꯛꯑꯣ, BNB ꯂꯥꯛꯑꯦ ꯀꯣ꯫ ꯑꯗꯨꯒꯤ ꯃꯇꯨꯡꯗ ꯁꯤꯗ ꯂꯥꯛꯑꯦ, 0.5 BNB ꯀꯣ꯫ 0.5 BNBꯗꯤ 23,000 ꯇꯥꯏ ꯅꯠꯇ꯭ꯔꯥ? ꯑꯗꯨꯒ ꯑꯃꯨꯛ ꯍꯣꯔꯦꯟ ꯇ꯭ꯔꯥꯟꯁꯐꯔꯒꯤ 01 ꯑꯃꯒ ꯍꯥꯞꯆꯤꯜꯂꯣ꯫ 22,500ꯃꯨꯛꯀꯤ ꯆꯥꯡꯁꯦ ꯑꯩ ꯏꯟꯚꯦꯁ ꯇꯧꯕ ꯗꯔꯀꯥꯔ ꯑꯣꯏꯕ, ꯍꯥꯏꯗꯤ ꯁ꯭ꯋꯥꯏꯃꯨꯛꯀꯤ BNB ꯂꯩꯕ ꯗꯔꯀꯥꯔ ꯑꯣꯏꯔꯤꯕ WazirXꯇꯒꯤ ꯂꯧꯒꯦ ꯍꯥꯏꯔꯒꯗꯤ꯫ ꯑꯗꯨꯅ WazirXꯇꯒꯤ ꯂꯧꯒꯦ ꯍꯥꯏꯔꯒꯗꯤ ꯄꯩꯁꯥꯁꯦ ꯑꯩꯈꯣꯏ ꯃꯌꯥꯝ ꯈꯥꯏꯖꯤꯟꯅꯔꯁꯨ ꯈꯔ ꯁ꯭ꯋꯥꯏ ꯆꯥꯡ 25ꯃꯨꯛꯀꯤ ꯌꯧꯔꯀꯥꯟꯗ ꯂꯧꯕ ꯌꯥꯅꯤ ꯅꯠꯇ꯭ꯔꯥ? ꯑꯗꯨꯒ ꯑꯃꯨꯛ WazirXꯇꯒꯤ ꯂꯧꯔꯒꯗꯤ ꯅꯪꯅ WazirXꯇꯒꯤ BNBꯁꯦ ꯂꯧꯔꯒ ꯇ꯭ꯔꯁ ꯋꯦꯂꯦꯠꯇ ꯍꯥꯞꯆꯤꯜꯂꯅꯤ꯫ ꯇ꯭ꯔꯁ ꯋꯦꯂꯦꯠꯇ ꯑꯃꯨꯛ BNBꯗꯒꯤ ꯁ꯭ꯃꯥꯔꯠ ꯆꯦꯟꯗ ꯑꯃꯨꯛ ꯀꯟꯚꯔꯠ ꯇꯧꯊꯣꯛꯄ ꯑꯃ ꯆꯪꯉꯦꯕ ꯀꯣ, ꯑꯗꯨꯃ꯫ ꯑꯗꯨꯒ ꯖꯤꯑꯣ ꯇꯆꯇ ꯂꯧꯔꯒꯅ ꯗꯥꯏꯔꯦꯛ ꯅꯪꯅ ꯀꯟꯚꯔꯠ ꯇꯧꯔꯨꯗ꯭ꯔꯒꯁꯨ BNBꯗ ꯊꯥꯗꯣꯛꯀꯦꯁꯨ ꯌꯥꯔꯦ, ꯅꯠꯇ꯭ꯔꯒꯅ BSC ꯀꯣ, ꯕꯥꯏꯅꯥꯟꯁ ꯁ꯭ꯃꯥꯔꯠ ꯆꯦꯟꯗ ꯊꯥꯈ꯭ꯔꯁꯨ ꯌꯥꯔꯦ꯫ ꯖꯤꯑꯣ ꯇꯆꯀ ꯑꯗꯨꯒ ꯉꯁꯥꯏꯒꯤ WazirXꯀ ꯑꯅꯤꯁꯤꯒꯤ ꯂꯥꯛꯏꯁꯦ ꯀꯗꯥꯏꯗꯅꯣ ꯍꯥꯏ ꯀꯥꯟꯗ, ꯖꯤꯑꯣ ꯇꯆꯇꯅ BNBꯁꯦ ꯈꯔ ꯇꯥꯡꯉꯦ ꯀꯣ, ꯑꯗꯨꯒ WazirXꯇꯅ 1,000ꯃꯨꯛ ꯀꯩꯅꯣ ꯂꯦꯁ ꯑꯣꯏꯔꯦ ꯃꯥꯒꯤ ꯄ꯭ꯔꯥꯏꯁꯁꯦ꯫ ꯑꯗꯨꯒ ꯑꯃꯨꯛ ꯉꯁꯥꯏꯒꯤ ꯊꯥꯗꯣꯛ ꯊꯥꯖꯤꯟꯒꯤ ꯇ꯭ꯔꯥꯟꯁꯐꯔ ꯇꯧꯕꯒꯤꯁꯤꯅ ꯖꯤꯑꯣ ꯇꯆꯇꯅ 0.2 ꯃꯤꯅꯤꯃꯝꯗ ꯑꯩꯈꯣꯏ ꯇ꯭ꯔꯥꯟꯁꯐꯔ ꯇꯧꯕ ꯌꯥꯏ꯫ ꯑꯗꯨꯒ WazirXꯇꯅ 0.5 ꯀꯣ ꯃꯤꯅꯤꯃꯝ ꯇ꯭ꯔꯥꯟꯁꯐꯔ ꯇꯧꯕ ꯌꯥꯏ꯫ ꯃꯥꯒꯤ ꯇ꯭ꯔꯥꯟꯖꯦꯛꯁꯟ ꯆꯥꯔꯖ ꯐꯤꯁ ꯆꯞ ꯃꯥꯟꯅꯩ, 0.001ꯅꯦ ꯀꯣ꯫ ꯑꯗꯨꯒ ꯑꯇꯣꯞꯄ ꯄꯣꯏꯟ ꯑꯃꯅ, ꯅꯪꯅ ꯖꯤꯑꯣ ꯇꯆꯇꯒꯤ ꯇ꯭ꯔꯁ ꯋꯦꯂꯦꯠꯇ ꯊꯥꯕ ꯃꯇꯝꯗꯅꯦ ꯀꯣ, ꯕꯥꯏꯅꯥꯟꯁꯀꯤ ꯀꯩꯅꯣꯗ ꯁ꯭ꯃꯥꯔꯠ ꯆꯦꯟꯁꯇ ꯑꯗꯨꯝ ꯊꯥꯈꯤꯕ ꯌꯥꯔꯦ꯫ ꯑꯗꯨꯒ WazirXꯇꯗꯤ ꯑꯗꯨꯝꯕ ꯌꯥꯗꯦꯀꯣ꯫ WazirXꯇꯒꯤ ꯊꯥꯒꯦ ꯍꯥꯏꯔꯒꯗꯤ ꯍꯣꯔꯦꯟ ꯑꯥꯗ ꯑꯩꯈꯣꯏ ꯀꯟꯚꯔꯠ ꯇꯧꯕ ꯑꯃꯃꯨꯛ ꯆꯪꯉꯤꯕ꯫ ꯁꯨꯃꯥꯏꯅ ꯈꯦꯠꯅꯕꯁꯦ, ꯑꯅꯤꯁꯤ ꯈꯦꯠꯅꯕꯁꯦ ꯂꯩꯀꯣ꯫ ꯑꯗꯨ ꯖꯤꯑꯣ ꯇꯆꯇꯒꯤ ꯂꯧꯒꯦꯔꯥ, ꯀꯩꯅꯣꯗꯒꯤ, WazirXꯇꯒꯤ ꯂꯧꯒꯦꯔꯥ, ꯑꯦꯅꯤ ꯑꯦꯛꯁꯆꯦꯟꯖ ꯑꯃꯗꯒꯤ ꯑꯗꯨꯝ ꯂꯧꯕ ꯌꯥꯏꯀꯣ꯫ ꯑꯗꯨ ꯖꯤꯑꯣ ꯇꯆꯇꯒꯤ ꯑꯩꯈꯣꯏꯅ ꯂꯧꯒꯦ ꯍꯥꯏꯔꯒꯁꯨ ꯐꯥꯔꯁꯇ ꯑꯩꯒꯤ ꯁꯤ ꯍꯧꯖꯤꯛ ꯂꯩꯔꯤꯁꯦ ꯗꯥꯁꯕꯣꯔꯗꯅꯦ꯫ ꯁꯤꯗ ꯑꯩ ꯏꯟꯗꯤꯌꯥꯟ ꯔꯨꯄꯤꯁꯁꯦ ꯗꯤꯄꯣꯖꯤꯠ ꯇꯧꯕ ꯍꯥꯟꯅ ꯗꯔꯀꯥꯔ ꯑꯣꯏ꯫ ꯗꯤꯄꯣꯖꯤꯠ ꯇꯧꯗ꯭ꯔꯤꯉꯩꯒꯤ ꯃꯃꯥꯡꯗ ꯑꯩꯈꯣꯏ ꯍꯥꯟꯅ ꯑꯩꯒꯤ ꯑꯦꯀꯥꯎꯟꯁꯦ ꯂꯣꯏꯅ KYC verified ꯇꯧꯒꯗꯕꯅꯤ ꯂꯣꯏꯅ ꯀꯣ꯫ ꯑꯗꯨꯒꯤ ꯃꯇꯨꯡꯗ ꯑꯩꯈꯣꯏꯅ ꯏꯟꯗꯤꯌꯥꯟ ꯔꯨꯄꯤꯁ UPIꯒꯤ ꯊ꯭ꯔꯨꯗꯒꯤ ꯅꯠꯇ꯭ꯔꯒ ꯅꯦꯠ ꯕꯦꯡꯀꯤꯡꯗꯒꯤ ꯄꯦꯃꯦꯟꯁꯦ ꯍꯥꯞꯆꯤꯜꯂꯅꯤꯀꯣ, ꯄꯦꯃꯦꯟ ꯇꯧꯁꯤꯜꯂꯅꯤ, ꯑꯩꯒꯤ ꯑꯦꯃꯥꯎꯟꯗꯣ ꯐꯟ ꯑꯦꯗ ꯇꯧꯁꯤꯜꯂꯅꯤ꯫ ꯐꯟ ꯑꯦꯗ ꯇꯧꯔꯕ ꯃꯇꯨꯡꯗ ꯀꯣ, ꯑꯩ ꯁꯤꯗ ꯆꯪꯕꯤꯌꯣ, ꯑꯦꯛꯁꯆꯦꯟꯖꯇ ꯀꯣ, ꯑꯦꯛꯁꯆꯦꯟꯖꯇ ꯆꯪꯕꯤꯔꯣ꯫ ꯑꯦꯛꯁꯆꯦꯟꯖꯇ ꯆꯪꯉꯒ ꯁꯤꯗꯒꯤ BNB ꯊꯤꯔꯁꯤ, BNB ꯀꯣ, BNB ꯁꯔꯆ ꯇꯧꯔꯦ꯫ BNBꯁꯦ ꯁꯤꯗ ꯑꯩꯈꯣꯏꯅ ꯎꯕꯗꯗꯤ ꯍꯧꯖꯤꯛ ꯍꯧꯖꯤꯛ ꯄ꯭ꯔꯥꯏꯁꯁꯦ 45,500 ꯑꯣꯏꯅ ꯎꯏ ꯅꯠꯇ꯭ꯔꯥ? ꯀꯣ, ꯖꯤꯑꯣ ꯇꯆꯀꯤꯁꯦ ꯁꯤꯃ ꯈꯤꯇꯪ ꯗꯤꯐ꯭ꯔꯦꯟ ꯑꯣꯏ, ꯀꯔꯤꯒꯤꯅꯣ ꯑꯩꯁꯨ ꯈꯪꯗꯦꯀꯣ꯫ ꯑꯗꯨꯒ ꯍꯧꯖꯤꯛ ꯍꯧꯖꯤꯛ ꯁꯦꯂꯔꯁꯤꯡꯅ ꯁꯦꯜ ꯇꯧꯔꯒ ꯊꯝꯃꯤꯕ ꯑꯦꯃꯥꯎꯟꯁꯦ ꯁꯤꯗꯤ ꯈ꯭ꯋꯥꯏꯗꯒꯤ ꯄꯤꯛꯄꯗ 47,190ꯗ ꯁꯦꯜ ꯇꯧꯔꯤꯕ ꯀꯣ꯫ 47,190ꯗ ꯁꯦꯜ ꯇꯧꯔꯤꯁꯦ BNB quantity ꯀꯌꯥꯅꯣ? 0.08ꯅꯦꯕ꯫ ꯑꯩꯅ ꯀꯩꯒꯨꯝꯕ 0.04ꯒꯨꯝꯕ ꯂꯧꯒꯦ ꯍꯥꯏꯔꯒꯗꯤ ꯁꯤꯗꯒꯤꯅ ꯁꯤꯐꯥꯎ ꯂꯧꯔꯒꯁꯨ ꯀꯣꯟꯅꯗꯔꯦꯕ꯫ ꯑꯗꯨꯗꯤ ꯁꯤꯐꯥꯎ ꯌꯧꯔꯛꯄ ꯑꯃ ꯗꯔꯀꯥꯔ ꯑꯣꯏ ꯅꯠꯇ꯭ꯔꯥ? ꯑꯗꯨ ꯑꯣꯏꯇꯥꯔꯗꯤ ꯑꯩꯅ ꯌꯦꯡꯗꯣꯏꯁꯦ ꯃꯃꯜꯁꯦ ꯀꯌꯥꯅꯣ? 47,799꯫ ꯁꯤꯗ ꯑꯩ ꯂꯧꯕ ꯗꯔꯀꯥꯔ ꯑꯣꯏꯔꯦꯕ꯫ BNB ꯀꯌꯥ? 0.4 ꯂꯧꯒꯦ ꯈꯜꯂꯁꯦꯕ꯫ ꯑꯗꯨ ꯑꯣꯏꯇꯥꯔꯗꯤ ꯑꯩꯒꯤ ꯑꯦꯃꯥꯎꯟꯗꯣ ꯀꯌꯥ ꯇꯥꯕꯅꯣ? 19,200ꯃꯨꯛꯀꯤ ꯆꯥꯡ ꯇꯥꯔꯦꯕꯀꯣ꯫ ꯑꯗꯣ ꯉꯁꯥꯏꯒꯤ ꯑꯩꯅ ꯑꯥꯗ ꯑꯩꯒꯤ ꯗꯥꯁꯕꯣꯔꯗꯇꯒꯤ ꯑꯩꯅ ꯐꯟ ꯑꯦꯗ ꯇꯧꯈꯤꯕꯗꯣ, ꯇꯣꯇꯦꯜ ꯑꯦꯃꯥꯎꯟ INRꯒꯤ ꯑꯦꯕꯥꯏꯂꯦꯕꯜ ꯕꯦꯂꯦꯟꯁꯁꯨ ꯁꯤꯗ ꯁꯣ ꯇꯧꯔꯛꯀꯅꯤꯀꯣ꯫ ꯑꯣꯀꯦ, ꯁꯨꯃꯥꯏꯅ ꯑꯩꯈꯣꯏꯅ ꯕꯥꯏ BNB ꯇꯧꯔꯅꯤ ꯀꯣ꯫ BNB ꯕꯥꯏ ꯇꯧꯔꯕ ꯃꯇꯨꯡꯗ, ꯁꯛꯁꯦꯁ ꯑꯣꯏꯔꯕ ꯃꯇꯨꯡꯗ ꯗꯥꯁꯕꯣꯔꯗꯇ ꯂꯥꯛꯄꯤꯌꯣ꯫ ꯗꯥꯁꯕꯣꯔꯗꯇ ꯑꯃꯨꯛ ꯂꯥꯛꯑꯀꯥꯟꯗ ꯅꯪꯒꯤ BNBꯗꯣ ꯂꯩꯔꯕ꯭ꯔꯥ ꯂꯩꯇ꯭ꯔꯤꯕ꯭ꯔꯥ, ꯍꯥꯏꯗꯤ ꯉꯁꯥꯏ ꯂꯧꯈꯤꯕꯗꯣ ꯁꯛꯁꯦꯁ ꯑꯣꯏꯔꯕ꯭ꯔꯥ ꯑꯣꯏꯗ꯭ꯔꯤꯕ꯭ꯔꯥ, ꯑꯩ ꯁꯤꯗ ꯆꯦꯛ ꯇꯧꯕ ꯌꯥꯅꯤ꯫ ꯑꯩꯒꯤ ꯕꯥꯏꯅꯥꯟꯁ BNBꯒꯤ ꯑꯩꯒꯤ ꯀꯩꯅꯣꯁꯦ, ꯕꯦꯂꯦꯟꯁꯇꯣ, ꯇꯣꯇꯦꯜ ꯕꯦꯂꯦꯟꯁꯇꯣ ꯆꯦꯛ ꯇꯧꯕꯤꯔꯣ꯫ ꯇꯣꯇꯦꯜ ꯕꯦꯂꯦꯟꯁꯇꯣ ꯐꯪꯉꯒꯗꯤ ꯋꯤꯗ꯭ꯔꯣꯗ ꯂꯥꯛꯄꯤꯔꯣ꯫ ꯋꯤꯗ꯭ꯔꯣꯗ ꯂꯥꯛꯑꯒ BNBꯗ ꯑꯗꯨꯝ ꯇ꯭ꯔꯥꯟꯁꯐꯔ ꯇꯧꯒꯦ ꯍꯥꯏꯕ꯭ꯔꯥ ꯀꯣ, ꯅꯠꯇ꯭ꯔꯒꯅ ꯀꯩꯅꯣꯗ, ꯕꯥꯏꯅꯥꯟꯁ ꯁ꯭ꯃꯥꯔꯠ ꯆꯦꯟꯗ ꯇ꯭ꯔꯥꯟꯁꯐꯔ ꯇꯧꯒꯦ ꯍꯥꯏꯕ꯭ꯔꯥ, ꯅꯪꯒꯤ ꯑꯄꯥꯝꯕꯅꯤꯀꯣ꯫ ꯑꯗꯣ ꯁꯤꯗ ꯕꯥꯏꯅꯥꯟꯁ ꯁ꯭ꯃꯥꯔꯠ ꯆꯦꯟꯗ ꯇ꯭ꯔꯥꯟꯁꯐꯔ ꯇꯧꯊꯣꯛꯈꯤꯕꯗꯣ, ꯍꯥꯏꯗꯤ ꯇ꯭ꯔꯁ ꯋꯦꯂꯦꯠꯇ ꯇꯧꯕ ꯑꯣꯏꯔꯒꯗꯤ ꯁꯤꯅ ꯍꯦꯟꯅ ꯑꯩꯈꯣꯏꯗ ꯕꯦꯇꯔ ꯑꯣꯏꯀꯣ꯫ ꯍꯣꯔꯦꯟ ꯑꯥꯗ ꯇ꯭ꯔꯁ ꯋꯦꯂꯦꯠꯀꯤ ꯃꯅꯨꯡꯗꯁꯨ ꯑꯃꯨꯛ BNBꯗ ꯇ꯭ꯔꯥꯟꯁꯐꯔ ꯇꯧꯔꯒꯗꯤ ꯁ꯭ꯃꯥꯔꯠ ꯆꯦꯟꯗ ꯑꯃꯨꯛ ꯀꯩꯅꯣ ꯑꯃꯨꯛ ꯀꯟꯚꯔꯠ ꯑꯃꯨꯛ ꯇꯧꯅꯅꯤ, ꯁ꯭ꯋꯦꯞ ꯑꯃꯨꯛ ꯇꯧꯅꯅꯤ, ꯑꯗꯨꯒꯤ ꯆꯥꯔꯖ ꯑꯃꯨꯛꯁꯨ ꯂꯧꯏꯀꯣ꯫ ꯑꯗꯨ ꯁꯤꯗ BSCꯗ ꯁꯦꯂꯦꯛ ꯇꯧꯔꯦ, ꯑꯗꯨꯒꯤ ꯅꯦꯛꯁꯇ ꯁꯤꯗ ꯇ꯭ꯔꯁ ꯋꯦꯂꯦꯠꯇꯒꯤ ꯅꯪꯒꯤ ꯁ꯭ꯃꯥꯔꯠ ꯆꯦꯟꯒꯤ ꯑꯦꯗ꯭ꯔꯦꯁꯇꯣ ꯁꯤꯗ ꯍꯥꯞꯄꯤꯔꯣ꯫ ꯑꯗꯨꯒ ꯋꯤꯗ꯭ꯔꯣꯋꯦꯜ ꯀ꯭ꯋꯥꯟꯇꯤꯇꯤ ꯀꯣ, ꯀꯌꯥ ꯀ꯭ꯋꯥꯟꯇꯤꯇꯤ ꯃꯁꯤꯡꯗꯣ ꯁꯤꯗ ꯏꯕꯤꯔꯣ BNBꯒꯤ, ꯅꯠꯇ꯭ꯔꯥ? ꯅꯠꯇ꯭ꯔꯒꯁꯨ ꯑꯦꯕꯥꯏꯂꯦꯕꯜ ꯕꯦꯂꯦꯟꯁ ꯇꯧꯔꯒ ꯁꯤꯗ ꯀ꯭ꯂꯤꯛ ꯇꯧꯔꯒꯁꯨ ꯊꯣꯔꯛꯑꯅꯤꯀꯣ꯫ ꯑꯣꯀꯦ, ꯑꯗꯨꯒ ꯋꯤꯗ꯭ꯔꯣꯋꯦꯜ ꯃꯣꯗꯁꯦ ꯈꯟꯕꯤꯔꯣ, ꯅꯣꯔꯃꯦꯜ ꯅꯠꯇ꯭ꯔꯒ ꯑꯦꯛꯁꯄ꯭ꯔꯦꯁ꯫ ꯅꯣꯔꯃꯦꯜ ꯑꯣꯏꯔꯒꯅ ꯃꯥꯒꯤ ꯆꯥꯔꯖꯁꯨ 0.001 ꯑꯣꯏꯒꯅꯤ, ꯑꯗꯨꯒ ꯃꯥꯗꯨ ꯑꯩꯒꯤ ꯇ꯭ꯔꯁ ꯋꯦꯂꯦꯠꯇ ꯌꯧꯔꯛꯄ ꯃꯇꯝꯗ ꯈꯤꯇꯪ ꯃꯇꯝ ꯈꯔ ꯆꯪꯒꯅꯤꯀꯣ꯫ ꯑꯦꯛꯁꯄ꯭ꯔꯦꯁ ꯑꯣꯏꯔꯒꯅ ꯌꯥꯝ ꯊꯨꯅ ꯌꯧꯔꯛꯀꯅꯤ, ꯑꯗꯨꯒ ꯆꯥꯔꯖꯅ 0.003ꯁꯦ ꯑꯣꯏꯔꯅꯤ꯫ ꯌꯥꯅꯤꯀꯣ? ꯑꯣꯀꯦ, then ꯅꯪꯅ ꯅꯣꯔꯃꯦꯜꯗ ꯇ꯭ꯔꯥꯟꯁꯐꯔ ꯇꯧꯒꯦ ꯍꯥꯏꯔꯒꯗꯤ ꯅꯪꯒꯤ ꯃꯤꯅꯤꯃꯝ ꯑꯦꯃꯥꯎꯟꯁꯦ BNBꯁꯦ 0.201 BNBꯁꯦ ꯑꯣꯏꯔꯅꯤ꯫ ꯁꯤꯗ ꯏꯔꯛꯇꯣꯏꯁꯦ ꯀꯣ꯫ ꯑꯗꯨꯒ ꯑꯗꯨꯗꯤ ꯁꯤꯒ ꯄ꯭ꯂꯁ ꯁꯤ ꯆꯥꯔꯖꯁꯤꯒ ꯇꯧꯔꯒꯗꯤ 0.201 ꯑꯣꯏꯔꯅꯤꯀꯣ꯫ ꯑꯗꯣ ꯅꯪꯅ ꯑꯦꯛꯁꯄ꯭ꯔꯦꯁꯇ ꯇ꯭ꯔꯥꯟꯁꯐꯔ ꯇꯧꯊꯣꯛꯀꯦ ꯍꯥꯏꯔꯒꯅ 0.203 BNB plus ꯁꯤꯒ 3ꯁꯤꯒ ꯂꯥꯛꯑꯒꯗꯤ ꯀꯌꯥ ꯑꯣꯏꯔꯅꯤ? ꯄꯨꯂꯞꯇ ꯇ꯭ꯔꯥꯟꯁꯐꯔ ꯇꯧꯗꯣꯏꯁꯦ 0.206ꯅꯦꯕ꯫ ꯍꯥꯏꯗꯤ ꯁꯤ ꯑꯩ ꯂꯩꯕ ꯗꯔꯀꯥꯔ ꯑꯣꯏꯕ ꯍꯥꯟꯅ꯫ ꯁꯤ ꯂꯩꯔꯅꯤ, 3 ꯑꯃꯅ ꯁꯤꯒꯤ ꯇ꯭ꯔꯥꯟꯖꯦꯛꯁꯟꯒꯤ ꯄꯤꯈ꯭ꯔꯅꯤ, ꯁꯤ ꯃꯈꯩꯅ ꯑꯩꯒꯤ ꯋꯦꯂꯦꯠꯇ ꯂꯥꯛꯀꯗꯧꯕꯀꯣ꯫ ꯁꯤ ꯂꯣꯏꯅ ꯐꯤꯜ ꯇꯧꯁꯤꯜꯂ ꯃꯇꯨꯡꯗ ꯅꯦꯛꯁ ꯇꯧꯕꯤꯔꯣ ꯀꯣ꯫ ꯅꯦꯛꯁ ꯇꯧꯔ ꯃꯇꯨꯡꯗ ꯃꯥꯅ ꯑꯦꯂꯔꯠ ꯑꯃ ꯄꯤꯔꯛꯀꯅꯤ, ꯃꯦꯁꯦꯖ ꯑꯃ, ꯏꯃꯦꯜ ꯏꯟꯕꯣꯛꯁꯇ ꯆꯦꯛ ꯇꯧ, ꯑꯗꯨꯗ ꯀꯟꯐꯥꯔꯝ ꯇꯧꯔꯛꯑꯣ ꯍꯥꯏꯅꯀꯣ꯫ ꯏꯟꯕꯣꯛꯁꯇꯨꯗ ꯑꯩꯈꯣꯏ ꯆꯪꯉ ꯃꯇꯨꯡꯗ ꯀ꯭ꯔꯤꯞꯇꯣ ꯋꯤꯗ꯭ꯔꯣꯋꯦꯜ ꯑꯦꯛꯅꯣꯂꯦꯖꯃꯦꯟ ꯍꯥꯏꯅ ꯁꯨꯃꯥꯏꯅ ꯂꯥꯛꯀꯅꯤ, ꯖꯤꯑꯣ ꯇꯆꯇꯒꯤꯀꯣ꯫ ꯁꯤꯗ "To approve your withdrawal" ꯀꯣ, "Click here" ꯁꯤ ꯂꯥꯛꯑꯦ꯫ ꯀꯩꯒꯨꯝꯕ ꯁꯤ ꯀ꯭ꯂꯤꯛ ꯇꯧꯕ ꯌꯥꯗ꯭ꯔꯒꯅ ꯃꯥꯅ ꯍꯥꯏꯁꯦ "Copy the below URL and the paste in the", ꯍꯥꯏꯗꯤ ꯁꯤꯗ ꯀ꯭ꯂꯤꯛ ꯇꯧꯕꯗ ꯌꯥꯗ꯭ꯔꯒꯗꯤ ꯃꯈꯥꯗꯒꯤ ꯁꯤ ꯀꯣꯄꯤ ꯇꯧꯔꯒ ꯑꯩꯒꯤ ꯕ꯭ꯔꯥꯎꯖꯔꯗ ꯑꯣꯄꯟ ꯇꯧ ꯍꯥꯏꯕꯅꯦꯕ꯫ ꯕ꯭ꯔꯥꯎꯖꯔꯗ ꯑꯣꯄꯟ ꯇꯧꯔꯕ ꯃꯇꯨꯡꯗ ꯀꯣ, ꯃꯥꯏ ꯀꯟꯐꯥꯔꯃꯦꯁꯟ ꯄꯦꯖ ꯑꯃ ꯂꯥꯛꯀꯅꯤꯀꯣ꯫ ꯑꯗꯨꯒꯤ ꯀꯟꯐꯥꯔꯃꯦꯁꯟ ꯄꯦꯖꯇꯨ ꯑꯩꯈꯣꯏꯅ ꯑꯣꯀꯦ ꯇꯧꯒꯗꯕꯅꯤ꯫ ꯀꯟꯐꯥꯔꯃꯦꯁꯟ ꯄꯦꯖꯇꯨ ꯌꯥꯎꯔꯝꯕꯁꯨ ꯌꯥꯏꯀꯣ, ꯉꯁꯥꯏꯒꯤ ꯁꯤꯗ ꯁꯨꯃꯥꯏꯅ ꯑꯃ ꯂꯥꯛꯀꯅꯤ꯫ ꯁꯤꯗ ꯖꯁ ꯑꯦꯄ꯭ꯔꯨꯞ ꯋꯤꯗ꯭ꯔꯣ ꯍꯥꯏꯔꯅꯤ꯫ ꯑꯦꯄ꯭ꯔꯨꯞ ꯋꯤꯗ꯭ꯔꯣ ꯍꯥꯏꯕꯗꯩꯗꯤ ꯑꯩꯗꯤ ꯑꯩꯒꯤ ꯋꯦꯂꯦꯠꯇ ꯆꯠꯈ꯭ꯔꯅꯤꯀꯣ꯫ ꯇ꯭ꯔꯁ ꯋꯦꯂꯦꯠꯇ ꯆꯠꯈ꯭ꯔꯅꯤ꯫ ꯇ꯭ꯔꯁ ꯋꯦꯂꯦꯠꯇ ꯌꯧꯕꯗꯒꯤꯗꯤ ꯑꯩ ꯑꯗꯨꯝ ꯑꯩꯅ ꯂꯩꯅꯤꯡ ꯂꯩꯅꯤꯡꯕ ꯂꯩꯕ ꯌꯥꯔꯦ꯫ Thank you so much, thank you very much for watching these videos.